ꯍꯧꯖꯤꯛ ꯄꯥꯎ ꯈꯔꯗꯪ ꯃꯌꯥꯝꯗ ꯑꯞꯗꯦꯠ ꯑꯣꯏꯅ ꯄꯤꯖꯔꯤ꯫ ꯀꯥꯏꯔꯦꯟꯕꯤꯈꯣꯛ, ꯄꯨꯕ ꯊꯥꯡꯕ ꯉꯝꯂꯣꯏꯗꯕ ꯁꯦꯟꯈꯥꯏ ꯊꯨꯝꯈꯥꯏ ꯇꯧꯕꯤꯔꯛꯀꯅꯨ꯫ ꯊꯧꯕꯥꯜ ꯗꯤꯁꯇ꯭ꯔꯤꯛꯀꯤ ꯀꯥꯏꯔꯦꯟꯕꯤꯈꯣꯛ ꯈꯨꯜ ꯑꯁꯤꯗ ꯂꯩꯔꯤꯕ ꯃꯤꯑꯣꯏ ꯑꯌꯥꯝꯕ ꯊꯕꯛ ꯁꯨ ꯅꯣꯝꯗꯨꯅ ꯂꯩꯖꯕꯁꯤꯡꯅꯤ ꯍꯥꯏꯔꯗꯨꯅ, ꯈꯨꯜ ꯑꯁꯤꯒꯤ ꯃꯤꯌꯥꯝꯗ ꯄꯨꯕ ꯊꯥꯡꯕ ꯉꯝꯂꯣꯏꯗꯕ ꯁꯦꯟꯈꯥꯏ ꯊꯨꯝꯈꯥꯏ ꯇꯧꯔꯛꯄ ꯑꯃꯁꯨꯡ ꯑꯀꯤ ꯑꯈꯪ ꯄꯤꯔꯛꯂꯦ ꯍꯥꯏꯗꯨꯅ ꯌꯥꯅꯤꯡꯗꯕ ꯐꯣꯡꯗꯣꯛꯇꯨꯅ ꯉꯁꯤ ꯅꯨꯡꯊꯤꯜ ꯀꯥꯏꯔꯦꯟꯕꯤꯈꯣꯛ ꯂꯝꯈꯥꯏ ꯋꯥꯏꯇꯤꯡ ꯁꯦꯗꯇ ꯈꯨꯜ ꯑꯁꯤꯒꯤ ꯃꯤꯌꯥꯝꯅ ꯋꯥꯀꯠ ꯃꯤꯐꯝ ꯐꯝꯈ꯭ꯔꯦ꯫ ꯉꯁꯤꯒꯤ ꯈꯣꯡꯖꯪ ꯑꯗꯨꯗ ꯁꯔꯨꯛ ꯌꯥꯈꯤꯕ ꯃꯩꯔꯥ ꯄꯥꯏꯕꯤ ꯂꯨꯆꯤꯡꯕꯤ ꯂꯥꯏꯁ꯭ꯔꯝ ꯁꯨꯅꯤꯕꯂꯥ ꯑꯃꯗꯤ ꯐꯔꯅꯤꯆꯔ ꯑꯦꯁꯣꯁꯤꯌꯦꯁꯟꯒꯤ ꯃꯦꯝꯕꯔ ꯊꯥꯡꯖꯝ ꯕ꯭ꯔꯖꯀꯤꯁꯣꯔꯅ ꯐꯣꯡꯗꯣꯔꯛꯄꯗ, ꯊꯕꯛ ꯁꯨꯕꯇꯅ ꯏꯊꯧꯗꯥꯡ ꯑꯣꯏꯖꯔꯕ, ꯁꯨꯔꯒ ꯆꯥꯖꯔꯕ, ꯊꯕꯛ ꯁꯨꯔꯒ ꯏꯆꯥ ꯏꯁꯨꯁꯤꯡꯒꯤ ꯃꯍꯩ ꯇꯝꯍꯟꯕ ꯉꯝꯅꯅꯕ ꯍꯣꯠꯅꯖꯔꯤꯕ ꯀꯥꯏꯔꯦꯟꯕꯤꯈꯣꯛꯀꯤ ꯃꯤꯌꯥꯝꯗ ꯄꯨꯕ ꯊꯥꯡꯕ ꯉꯝꯂꯣꯏꯗꯕ ꯁꯦꯟꯈꯥꯏ ꯊꯨꯝꯈꯥꯏ ꯇꯧꯔꯛꯄ ꯑꯃꯁꯨꯡ ꯑꯀꯤ ꯑꯈꯪ ꯄꯤꯔꯛꯄꯁꯤ ꯈꯨꯜ ꯑꯁꯤꯒꯤ ꯁꯤꯟꯃꯤꯁꯤꯡꯕꯨ ꯃꯨꯊꯠꯅꯅꯕ ꯍꯣꯠꯅꯔꯛꯄ ꯊꯧꯑꯣꯡꯅꯤ꯫ ꯚꯣꯇꯔ 1300 ꯔꯣꯝ ꯈꯛꯇꯃꯛ ꯂꯩꯔꯤꯕ ꯈꯨꯡꯒꯪ ꯑꯁꯤꯒꯤ ꯌꯨꯝꯊꯣꯡ 80 ꯔꯣꯝꯗꯤ ꯎꯁꯪ ꯐꯔꯅꯤꯆꯔ ꯍꯥꯡꯗꯨꯅ ꯈꯨꯡꯒꯪ ꯑꯁꯤꯒꯤ ꯃꯤꯌꯥꯝ ꯑꯃꯗꯤ ꯈꯨꯜꯂꯣꯟꯅꯔꯤꯕ ꯃꯤꯑꯣꯏ ꯀꯌꯥꯕꯨ ꯊꯕꯛ ꯄꯤꯕ ꯈꯛ ꯅꯠꯇꯅ ꯏꯃꯨꯡ ꯃꯅꯨꯡ ꯄꯨꯅꯔꯛꯂꯤꯕꯅꯤ꯫ ꯀꯥꯏꯔꯦꯟꯕꯤꯈꯣꯛꯀꯤ ꯔꯤꯁꯣꯔꯁ ꯑꯃꯠꯇ ꯂꯩꯖꯗꯕ, ꯂꯧ ꯎꯒꯦ ꯍꯥꯏꯖꯔꯕꯁꯨ ꯂꯩꯖꯗꯕ, ꯅꯣꯡꯉꯥꯟꯕꯗꯒꯤꯅ ꯅꯨꯃꯤꯠ ꯇꯥꯕ ꯐꯥꯎꯕ ꯆꯥꯕ ꯊꯛꯄ ꯋꯥꯠꯇꯅꯅꯕ ꯑꯃꯁꯨꯡ ꯏꯆꯥ ꯏꯁꯨꯁꯤꯡꯕꯨ ꯃꯅꯤꯡ ꯊꯨꯡꯅꯅꯕ ꯊꯕꯛ ꯁꯨꯖꯕ ꯅꯠꯇꯅ ꯑꯇꯣꯞꯄ ꯁꯤꯟꯐꯝ ꯑꯃꯠꯇ ꯇꯧꯖꯗ꯭ꯔꯕ ꯈꯨꯡꯒꯪ ꯑꯁꯤꯒꯤ ꯃꯤꯌꯥꯝꯗ ꯑꯀꯤ ꯑꯈꯪ ꯄꯤꯗꯨꯅ ꯁꯤꯟꯃꯤꯁꯤꯡꯕꯨ ꯃꯨꯊꯠꯅꯅꯕ ꯍꯣꯠꯅꯔꯛꯄ ꯑꯁꯤ ꯊꯃꯣꯏ ꯁꯣꯛꯅ ꯅꯨꯡꯉꯥꯏꯇꯦ꯫ ꯀꯣꯚꯤꯗ-19ꯒꯤ ꯂꯥꯏꯆꯠ ꯑꯃꯗꯤ ꯏꯁꯤꯡ ꯏꯆꯥꯎꯅ ꯑꯃꯥꯡ ꯑꯇꯥ ꯀꯌꯥ ꯊꯣꯛꯍꯟꯈ꯭ꯔꯦ꯫ ꯂꯦꯟ ꯑꯃꯗꯤ ꯅꯣꯡꯂꯩ ꯅꯨꯡꯁꯤꯠꯅ ꯈꯨꯡꯒꯪ ꯑꯁꯤꯒꯤ ꯌꯨꯝꯊꯣꯡ ꯈꯨꯗꯤꯡꯃꯛ ꯑꯃꯗꯤ ꯎꯁꯪꯁꯤꯡ ꯑꯃꯥꯡ ꯑꯇꯥ ꯊꯣꯛꯍꯟꯈꯤꯕꯇ ꯅꯠꯇꯅ ꯍꯧꯖꯤꯛ ꯐꯥꯎꯕ ꯎꯁꯪ ꯀꯌꯥ ꯁꯦꯝꯖꯤꯟꯕ ꯉꯝꯗꯅ ꯂꯩꯔꯤ꯫ ꯑꯗꯨꯒ ꯃꯦ 3, ꯏꯪ 2023ꯗꯒꯤ ꯆꯠꯊꯔꯛꯂꯤꯕ ꯂꯥꯟ ꯑꯁꯤꯅ ꯃꯔꯝ ꯑꯣꯏꯔꯒ ꯑꯋꯥꯕ ꯀꯌꯥꯁꯨ ꯃꯥꯌꯣꯛꯅꯔꯤ꯫ ꯏꯃꯥ ꯂꯩꯕꯥꯛꯀꯤꯅꯤ ꯈꯟꯗꯨꯅ ꯋꯥꯔꯕꯁꯨ ꯋꯥꯅ ꯑꯉꯝꯕ ꯃꯇꯦꯡ ꯀꯌꯥ ꯈꯨꯜ ꯑꯁꯤꯒꯤ ꯃꯤꯌꯥꯝꯅ ꯄꯥꯡꯗꯨꯅ ꯂꯥꯛꯂꯤꯕꯅꯤ꯫ ꯑꯗꯨꯕꯨ ꯄꯨꯕ ꯊꯥꯡꯕ ꯉꯝꯂꯣꯏꯗꯧꯕ ꯁꯦꯟꯈꯥꯏ ꯊꯨꯝꯈꯥꯏ ꯇꯧꯔꯛꯄꯁꯤ ꯈꯨꯗꯛꯇ ꯂꯦꯞꯄꯤꯌꯨ ꯍꯥꯏꯅ ꯃꯔꯤ ꯂꯩꯅꯕꯁꯤꯡꯗ ꯐꯣꯡꯗꯣꯔꯛꯂꯤ꯫ ꯋꯥꯀꯠ ꯃꯤꯐꯝ ꯑꯁꯤꯗ ꯁꯔꯨꯛ ꯌꯥꯈꯤꯕꯁꯤꯡꯅ ꯅꯣꯡꯃꯒꯤ ꯁꯨꯖꯔꯒ ꯆꯥꯖꯕ ꯁꯤꯟꯃꯤꯁꯤꯡꯗ ꯄꯨꯕ ꯊꯥꯡꯕ ꯉꯝꯂꯣꯏꯗꯕ ꯗꯤꯃꯥꯟ ꯇꯧꯕꯤꯒꯅꯨ, ꯀꯥꯏꯔꯦꯟꯕꯤꯈꯣꯛꯀꯤ ꯃꯤꯌꯥꯝꯗ ꯑꯀꯤ ꯑꯈꯪ ꯄꯤꯕꯤꯒꯅꯨ, ꯂꯩꯕꯥꯛꯀꯤ ꯑꯣꯏꯕ ꯃꯇꯝ ꯃꯇꯝꯒꯤ ꯊꯕꯛ ꯊꯧꯔꯝꯁꯤꯡꯗ ꯑꯩꯈꯣꯏꯁꯨ ꯁꯔꯨꯛ ꯌꯥꯔꯛꯂꯤ ꯑꯃꯗꯤ ꯃꯤꯌꯥꯝꯒꯤ ꯑꯉꯝꯕ ꯃꯇꯦꯡ ꯄꯥꯡꯕꯤꯌꯨ ꯍꯥꯏꯅ ꯊꯥꯕ ꯄ꯭ꯂꯦꯀꯥꯔꯗꯁꯤꯡ ꯄꯥꯏꯈꯤ꯫ MD ꯁꯥꯍ ꯅꯋꯥꯖ ꯃꯤꯍꯥꯠꯀꯤ JAC ꯁꯦꯝꯈ꯭ꯔꯦ꯫ ꯄꯨꯡ 24ꯒꯤ ꯃꯅꯨꯡꯗ ꯂꯩꯉꯥꯛꯅ ꯑꯆꯨꯝ ꯑꯔꯥꯟ ꯄꯨꯊꯣꯛꯇ꯭ꯔꯕꯗꯤ ꯑꯀꯟꯕ ꯈꯣꯡꯖꯪꯁꯤꯡ ꯆꯪꯁꯤꯜꯂꯒꯅꯤ, JAC꯫ ꯉꯔꯥꯡ ꯅꯨꯡꯊꯤꯜ ꯑꯟꯗ꯭ꯔꯣ PSꯅ ꯀꯣꯟꯕ ꯃꯐꯝ ꯑꯃꯗ ꯂꯩꯈꯤꯗꯕ MD ꯁꯍꯥ ꯅꯋꯥꯖꯒꯤ ꯍꯛꯆꯥꯡ ꯂꯧꯈꯤꯔꯣꯏ ꯑꯃꯁꯨꯡ ꯃꯤꯍꯥꯠ ꯑꯁꯤꯒꯤ ꯃꯇꯥꯡꯗ ꯂꯧꯈꯠꯄ ꯀꯦꯁ NIAꯗ ꯁꯤꯟꯅꯗꯨꯅ ꯃꯔꯥꯜ ꯂꯩꯕꯁꯤꯡ ꯄꯨꯊꯣꯛꯀꯗꯕꯅꯤ ꯍꯥꯏꯅ ꯃꯤꯍꯥꯠ ꯑꯁꯤꯒꯤ ꯃꯥꯌꯣꯛꯇ ꯁꯦꯝꯈꯤꯕ JACꯒꯤ ꯀꯟꯚꯦꯅꯔ AB ꯔꯍꯃꯥꯟꯅ ꯐꯣꯡꯗꯣꯛꯈ꯭ꯔꯦ꯫ ꯉꯁꯤ ꯅꯨꯡꯊꯤꯜ ꯄꯨꯡ 4:30ꯔꯣꯝ ꯇꯥꯔꯛꯄꯗ ꯃꯤꯍꯥꯠ ꯑꯁꯤꯒꯤ ꯃꯇꯥꯡꯗ ꯁꯦꯝꯈꯤꯕ Joint Action Committee Against the Violent Killing of MD Shahnawaz Khan ꯑꯄꯣꯛꯄ ꯂꯦꯍꯔꯗꯤꯟ of ꯀꯥꯏꯔꯪ, ꯀꯥꯏꯔꯪ ꯇꯦꯔꯥ ꯃꯈꯣꯡꯅ ꯁꯤꯟꯗꯨꯅ ꯀꯥꯏꯔꯪ ꯑꯋꯥꯡ ꯂꯩꯀꯥꯏꯒꯤ ꯀꯥꯏꯔꯪ ꯄ꯭ꯔꯣꯒ꯭ꯔꯦꯁꯤꯚ ꯌꯨꯊ ꯑꯦꯁꯣꯁꯤꯌꯦꯁꯟꯒꯤ ꯂꯝꯄꯥꯛꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯀꯟꯚꯦꯅꯔꯅ ꯃꯈꯥ ꯇꯥꯔꯗꯨꯅ ꯍꯥꯏ, JAC ꯑꯁꯤꯅ ꯏꯃꯨꯡ ꯃꯅꯨꯡꯒ ꯄꯨꯟꯅ ꯀꯨꯞꯅ ꯈꯟꯅꯔꯕ ꯃꯇꯨꯡꯗ ꯃꯤꯍꯥꯠ ꯑꯁꯤꯒ ꯃꯔꯤ ꯂꯩꯅꯅ ꯋꯥꯔꯦꯞ ꯇꯔꯨꯛ ꯂꯧꯈ꯭ꯔꯦ꯫ ꯋꯥꯔꯦꯞꯁꯤꯡ ꯑꯁꯤ ꯄꯨꯡ 24ꯒꯤ ꯃꯅꯨꯡꯗ ꯃꯅꯤꯄꯨꯔ ꯂꯩꯉꯥꯛꯅ ꯄꯣꯖꯤꯇꯤꯚ ꯔꯦꯁꯄꯣꯟꯁ ꯄꯤꯔꯛꯀꯗꯕꯅꯤ ꯍꯥꯏꯔꯤ꯫ JAC ꯑꯁꯤꯅ ꯂꯧꯔꯦ ꯍꯥꯏꯔꯤꯕ ꯋꯥꯔꯦꯞꯁꯤꯡ ꯑꯗꯨ ꯄꯜꯂꯗꯨꯅ ꯍꯥꯏ, ꯋꯥꯊꯣꯛ ꯑꯁꯤꯒꯤ ꯋꯥꯔꯣꯏꯁꯤꯟ ꯄꯨꯔꯛꯇ꯭ꯔꯤꯕ ꯐꯥꯎꯕ ꯂꯩꯈꯤꯗ꯭ꯔꯕꯒꯤ ꯍꯛꯆꯥꯡ ꯂꯧꯗꯕ, ꯂꯩꯈꯤꯗ꯭ꯔꯕ ꯃꯤꯑꯣꯏ ꯑꯁꯤ ꯊꯥ ꯑꯁꯤꯒꯤ 14ꯒꯤ ꯅꯨꯃꯤꯗꯥꯡ ꯋꯥꯏꯔꯝ ꯄꯨꯡ 6ꯀ ꯃꯤꯅꯤꯠ 45ꯔꯣꯝ ꯇꯥꯔꯛꯄꯗ ꯁꯛꯈꯪꯗꯕ ꯃꯤꯑꯣꯏ ꯈꯔꯅ ꯐꯥꯗꯨꯅ ꯄꯨꯈꯤꯕꯅꯤ꯫ ꯅꯨꯃꯤꯠ ꯑꯗꯨꯒꯤ ꯅꯨꯃꯤꯗꯥꯡ ꯄꯨꯡ 9ꯒ ꯃꯤꯅꯤꯠ 57ꯔꯣꯝ ꯇꯥꯔꯛꯄꯗ ꯁꯛꯈꯪꯗꯕꯁꯤꯡ ꯑꯗꯨꯅ ꯂꯨꯄꯥ ꯂꯥꯈ 5 ꯄꯨꯔꯗꯨꯅ ꯑꯟꯗ꯭ꯔꯣꯗ ꯂꯥꯛꯀꯗꯕꯅꯤ ꯍꯥꯏꯅ ꯈꯪꯍꯜꯂꯛꯈꯤ꯫ ꯑꯗꯨꯒ ꯃꯊꯪꯒꯤ ꯊꯪꯅꯕ ꯖꯅꯋꯥꯔꯤꯒꯤ 15ꯒꯤ ꯅꯨꯡꯊꯤꯜꯒꯤ ꯄꯨꯡ 5ꯒ ꯃꯤꯅꯤꯠ 45ꯔꯣꯝ ꯇꯥꯔꯛꯄ ꯃꯇꯝꯗ ꯑꯟꯗ꯭ꯔꯣꯗ ꯂꯥꯛꯀꯗꯕꯅꯤ ꯍꯥꯏꯅ ꯈꯪꯍꯜꯂꯛꯈꯤ꯫ ꯑꯗꯨꯒ ꯊꯪꯅꯕ ꯖꯅꯋꯥꯔꯤꯒꯤ 15ꯒꯤ ꯅꯨꯡꯊꯤꯜꯒꯤ ꯄꯨꯡ 5ꯒ ꯃꯤꯅꯤꯠ 45ꯔꯣꯝ ꯇꯥꯔꯛꯄ ꯃꯇꯝꯗ ꯂꯩꯈꯤꯗ꯭ꯔꯕ ꯃꯤꯑꯣꯏ ꯑꯁꯤ ꯊꯧꯕꯥꯜ ꯗꯤꯁꯇ꯭ꯔꯤꯛꯀꯤ ꯍꯣꯁꯄꯤꯇꯥꯜꯗ ꯑꯁꯤꯕ ꯑꯣꯏꯅ ꯂꯩꯔꯦ ꯍꯥꯏꯅ ꯄꯨꯂꯤꯁꯅ ꯄꯥꯎ ꯄꯤꯔꯛꯈꯤ꯫ ꯍꯤꯔꯝ ꯑꯁꯤꯒꯤ ꯃꯇꯥꯡꯗ AT unit ꯑꯅꯤ ꯑꯟꯗ꯭ꯔꯣꯅ ꯊꯥꯗꯣꯔꯛꯄ ꯄ꯭ꯔꯦꯁ ꯅꯣꯠ ꯑꯃꯗ ꯃꯈꯣꯏꯒ ꯃꯔꯤ ꯂꯩꯅꯗꯦ ꯍꯥꯏꯔꯛꯂꯤꯕꯁꯤ ꯃꯇꯧ ꯀꯔꯝꯅꯅꯣ ꯍꯪꯂꯗꯨꯅ ꯂꯩꯈꯤꯗ꯭ꯔꯕ ꯃꯤꯑꯣꯏ ꯑꯁꯤ ꯏꯆꯝ ꯆꯝꯅ ꯂꯩꯖꯕ ꯗ꯭ꯔꯥꯏꯚꯔꯅꯤ, ꯃꯉꯣꯟꯗ ꯁꯤꯔꯤꯕ ꯃꯔꯥꯜ ꯑꯁꯤ JACꯅ ꯑꯀꯟꯕ ꯃꯑꯣꯡꯗ ꯀꯟꯗꯦꯝ ꯇꯧꯏ꯫ AT Andro ꯌꯨꯅꯤꯠꯅ ꯊꯥꯗꯣꯔꯛꯄ ꯆꯦꯔꯣꯜ ꯑꯃꯗ AT ꯑꯁꯤꯒꯤ ꯃꯤꯡ ꯁꯤꯖꯤꯟꯅꯗꯨꯅ ꯃꯤꯑꯣꯏ ꯈꯔꯅ ꯗ꯭ꯔꯒ ꯌꯣꯟꯕ, ꯆꯥꯕ, ꯐꯥꯗꯣꯛ ꯐꯥꯖꯤꯟ ꯇꯧꯕꯗ ꯂꯩꯈꯤꯗꯕ ꯑꯁꯤꯒ AT unit ꯑꯅꯤ ꯑꯟꯗ꯭ꯔꯣꯒ ꯃꯔꯤ ꯑꯃꯠꯇ ꯂꯩꯅꯗꯦ ꯍꯥꯏꯅ ꯐꯣꯡꯗꯣꯔꯛꯄ ꯑꯃꯗꯤ ꯄꯨꯂꯤꯁ ꯗꯤꯄꯥꯔꯠꯃꯦꯟꯠꯅ ꯃꯤꯁꯤ ꯑꯁꯤꯒꯤ ꯃꯇꯥꯡꯗ ꯂꯧꯈꯠꯂꯛꯄ ꯀꯦꯁꯀꯤ ꯃꯇꯨꯡ ꯏꯟꯅ ATꯅꯤ ꯍꯥꯏꯔꯤꯕ ꯃꯤꯑꯣꯏ ꯇꯔꯨꯛ ꯐꯥꯔꯦ ꯍꯥꯏꯅ ꯄ꯭ꯔꯦꯁ ꯁ꯭ꯇꯦꯠꯃꯦꯟꯠ ꯑꯃ ꯊꯣꯔꯛꯂꯤꯕꯁꯤ ꯀꯔꯝꯕꯅ ꯑꯆꯨꯝꯕꯅꯣ ꯍꯥꯏꯕꯗꯨ ꯉꯁꯤꯗꯒꯤꯅ ꯄꯨꯡ 24ꯒꯤ ꯃꯅꯨꯡꯗ JAC ꯑꯃꯗꯤ ꯃꯤꯌꯥꯝꯗ ꯈꯪꯍꯟꯒꯗꯕꯅꯤ ꯍꯥꯏꯔꯤ꯫ ꯃꯔꯤꯁꯨꯕ ꯋꯥꯔꯦꯞꯇ JAC ꯑꯁꯤꯒꯤ ꯃꯥꯏꯀꯩꯗꯒꯤ ꯑꯃꯗꯤ ꯂꯩꯈꯤꯗ꯭ꯔꯕꯒꯤ ꯏꯃꯨꯡ ꯃꯅꯨꯡꯗꯒꯤ ꯑꯇꯝꯅꯅ ꯃꯍꯥꯛꯅꯤ ꯐꯣꯡꯗꯣꯔꯛꯄ ꯂꯩꯇ꯭ꯔꯤꯉꯩꯗ AT unit ꯑꯅꯤ ꯑꯟꯗ꯭ꯔꯣꯒ ꯀꯔꯤꯒꯨꯝꯕ ꯃꯔꯤ ꯑꯃꯠꯇꯗ ꯃꯔꯤ ꯂꯩꯅꯗꯦ ꯍꯥꯏꯅ ꯄ꯭ꯔꯦꯁ ꯅꯣꯠ ꯊꯥꯗꯣꯔꯛꯄ ꯑꯁꯤ ꯃꯁꯥ ꯉꯥꯛꯊꯣꯛꯆꯅꯅꯕ ꯍꯣꯠꯅꯖꯕꯒꯤ ꯊꯧꯑꯣꯡꯅꯤ ꯍꯥꯏꯔꯗꯨꯅ ꯊꯧꯗꯣꯛ ꯑꯁꯤ ꯌꯥꯝꯅ ꯂꯥꯏꯕꯛ ꯊꯤꯕꯅꯤ ꯍꯥꯏꯈꯤ꯫ ꯃꯈꯣꯏꯒꯤ ꯃꯊꯛꯇ ꯃꯈꯥ ꯇꯥꯅ ꯑꯁꯤꯒꯨꯝꯕ ꯊꯧꯗꯣꯛ ꯑꯁꯤ ꯊꯣꯛꯇꯅꯅꯕ ꯃꯅꯤꯄꯨꯔ ꯂꯩꯉꯥꯛꯅ ꯑꯀꯟꯕ ꯃꯤꯠꯌꯦꯡ ꯆꯪꯒꯗꯕꯅꯤ, ꯃꯤꯁꯤ ꯑꯁꯤꯒꯤ ꯀꯦꯁ NIAꯗ ꯁꯤꯟꯅꯗꯨꯅ ꯑꯆꯨꯝ ꯑꯔꯥꯟ ꯄꯨꯊꯣꯛꯄꯤꯒꯗꯕꯅꯤ ꯑꯃꯁꯨꯡ JACꯅ ꯊꯝꯖꯔꯤꯕ ꯋꯥꯐꯝꯁꯤꯡ ꯑꯁꯤ ꯃꯅꯤꯄꯨꯔ ꯂꯩꯉꯥꯛꯅ ꯄꯨꯡ 24ꯒꯤ ꯃꯅꯨꯡꯗ ꯄꯣꯖꯤꯇꯤꯚ ꯔꯦꯁꯄꯣꯟꯁ ꯄꯤꯔꯛꯇ꯭ꯔꯕꯗꯤ JAC ꯑꯁꯤꯅ ꯃꯅꯤꯄꯨꯔꯒꯤ CSOꯁꯤꯡꯒ ꯄꯨꯟꯁꯤꯟꯅꯗꯨꯅ ꯈꯨꯠꯁꯝꯅꯗꯨꯅ ꯑꯀꯟꯕ ꯈꯣꯡꯖꯪ ꯀꯌꯥꯃꯔꯨꯝ ꯆꯪꯁꯤꯜꯂꯛꯀꯅꯤ ꯍꯥꯏꯔꯤ꯫ ꯌꯨꯝꯊꯪꯅꯔꯤꯕ ꯅꯥꯒꯥꯂꯦꯟ ꯈꯥꯏꯕꯣꯛ ꯇꯥꯗꯨꯅ ꯐ꯭ꯔꯟꯇꯤꯌꯔ ꯅꯥꯒꯥꯂꯦꯟ ꯇꯦꯔꯤꯇꯣꯔꯤ ꯁꯦꯝꯒꯗꯧꯔꯤꯕ꯭ꯔꯥ? ꯐ꯭ꯔꯟꯇꯤꯌꯔ ꯅꯥꯒꯥꯂꯦꯟ ꯇꯦꯔꯤꯇꯣꯔꯤꯗ ꯑꯦꯛꯖꯤꯀ꯭ꯌꯨꯇꯤꯚ, ꯂꯦꯖꯤꯁꯂꯦꯇꯤꯚ ꯑꯃꯁꯨꯡ ꯐꯥꯏꯅꯥꯟꯁꯤꯌꯦꯜ ꯑꯣꯇꯣꯅꯣꯃꯤ ꯄꯤꯕꯗ ꯌꯨꯅꯤꯌꯟ ꯂꯩꯉꯥꯛꯅ ꯌꯥꯔꯦ, ENPO꯫ ꯑꯗꯨꯉꯩ ꯀꯨꯝꯖꯥ ꯏꯪ 1957 ꯐꯥꯎꯕ ꯑꯁꯥꯝꯒꯤ ꯅꯥꯒꯥ ꯍꯤꯜꯁ ꯍꯥꯏꯅ ꯈꯪꯅꯕ ꯗꯤꯁꯇ꯭ꯔꯤꯛ ꯑꯃ ꯑꯣꯏꯔꯝꯕꯗꯒꯤ ꯗꯤꯁꯦꯝꯕꯔ 1, ꯏꯪ 1963ꯗ ꯃꯄꯨꯡ ꯐꯥꯕ ꯁ꯭ꯇꯦꯠꯍꯨꯗ ꯐꯪꯗꯨꯅ ꯂꯩꯕꯥꯛ ꯑꯁꯤꯒꯤ 16ꯁꯨꯕ ꯁ꯭ꯇꯦꯠ ꯑꯃ ꯑꯣꯏꯔꯛꯈꯤꯕ ꯃꯅꯤꯄꯨꯔꯒ ꯌꯨꯝꯊꯪꯅꯅ ꯂꯩꯔꯤꯕ ꯅꯥꯒꯥꯂꯦꯟ ꯈꯥꯏꯕꯣꯛ ꯇꯥꯔꯒ ꯑꯅꯧꯕ ꯐ꯭ꯔꯟꯇꯤꯌꯔ ꯅꯥꯒꯥꯂꯦꯟ ꯇꯦꯔꯤꯇꯣꯔꯤ ꯑꯃ ꯁꯦꯝꯒꯗꯧꯔꯤꯕ꯭ꯔꯥ ꯍꯥꯏꯕꯒꯤ ꯋꯥꯍꯪ ꯍꯪꯅꯔꯛꯂꯤ꯫ ꯅꯥꯒꯥꯂꯦꯟꯒꯤ ꯑꯄꯨꯟꯕ ꯗꯤꯁꯇ꯭ꯔꯤꯛ 16ꯀꯤ ꯃꯅꯨꯡꯗꯒꯤ ꯀꯤꯐꯤꯔꯦ, ꯂꯣꯡꯂꯦꯡ, ꯃꯣꯟ, ꯅꯣꯛꯁꯥꯛ, ꯁꯃꯇꯣꯔ ꯑꯃꯁꯨꯡ ꯇꯨꯌꯦꯟꯁꯥꯡ ꯗꯤꯁꯇ꯭ꯔꯤꯛ ꯇꯔꯨꯛ ꯑꯁꯤ ꯄꯨꯟꯁꯤꯜꯂꯒ ꯁ꯭ꯇꯦꯠ ꯑꯗꯨꯒꯤ ꯇꯣꯉꯥꯟ ꯇꯣꯉꯥꯟꯕ ꯐ꯭ꯔꯟꯇꯤꯌꯔ ꯅꯥꯒꯥꯂꯦꯟ ꯇꯦꯔꯤꯇꯣꯔꯤ ꯑꯃ ꯁꯦꯝꯅꯅꯕꯒꯤ ꯃꯪꯂꯥꯟ ꯏꯁꯇꯔꯟ ꯅꯥꯒꯥꯂꯦꯟ ꯄꯤꯄꯜꯁ ꯑꯣꯔꯒꯅꯥꯏꯖꯦꯁꯟꯅ ꯃꯇꯝ ꯀꯌꯥꯒꯤ ꯃꯃꯥꯡꯗꯒꯤ ꯃꯪ ꯃꯪꯂꯛꯈꯤꯕꯅꯤ꯫ ꯃꯪꯂꯥꯟ ꯑꯁꯤ ꯃꯪꯐꯥꯎꯍꯟꯅꯅꯕꯒꯤꯗꯃꯛ ENPOꯒꯤ ꯃꯥꯏꯀꯩꯗꯒꯤ ꯑꯀꯟꯕ ꯈꯣꯡꯖꯪ ꯀꯌꯥ ꯆꯪꯁꯤꯟꯕ ꯂꯩꯈ꯭ꯔꯕꯅꯤ꯫ ꯅꯥꯒꯥꯂꯦꯟꯒꯤ ꯑꯄꯨꯟꯕ ꯗꯤꯁꯇ꯭ꯔꯤꯛꯁꯤꯡꯒꯤ ꯃꯅꯨꯡꯗꯒꯤ ꯗꯤꯁꯇ꯭ꯔꯤꯛ ꯇꯔꯨꯛ ꯑꯁꯤ ꯄꯨꯟꯁꯤꯟꯗꯨꯅ ꯇꯣꯉꯥꯟꯕ ꯐ꯭ꯔꯟꯇꯤꯌꯔ ꯅꯥꯒꯥꯂꯦꯟ ꯇꯦꯔꯤꯇꯣꯔꯤ ꯑꯃ ꯁꯦꯝꯅꯅꯕꯒꯤ ꯗꯤꯃꯥꯟ ꯌꯨꯅꯤꯌꯟ ꯂꯩꯉꯥꯛꯅ ꯄꯤꯗ꯭ꯔꯦ ꯍꯥꯏꯅ ꯃꯃꯥꯡ ꯆꯍꯤ ꯏꯪ 2024ꯒꯤ ꯑꯦꯄ꯭ꯔꯤꯜꯗꯒꯤ ꯍꯧꯗꯨꯅ ꯄꯥꯡꯊꯣꯛꯈꯤꯕ ꯂꯣꯛ ꯁꯚꯥꯒꯤ ꯃꯤꯈꯜꯗ ꯁꯤꯠ ꯑꯃꯈꯛꯇꯃꯛ ꯂꯩꯔꯤꯕ ꯅꯥꯒꯥꯂꯦꯟꯒꯤꯁꯨ ꯃꯤꯈꯜ ꯄꯥꯡꯊꯣꯛꯄ ENPOꯅ ꯂꯨꯆꯤꯡꯗꯨꯅ ꯗꯤꯁꯇ꯭ꯔꯤꯛ ꯇꯔꯨꯛ ꯑꯁꯤꯒꯤ ꯃꯤꯌꯥꯝꯅ ꯃꯤꯈꯜ ꯑꯗꯨ ꯕꯣꯏꯀꯣꯠ ꯇꯧꯈꯤꯕꯅꯤ ꯍꯥꯏꯔꯤ꯫ ꯑꯗꯨꯒ ꯅꯥꯒꯥ ꯅꯠꯇꯕ ꯐꯨꯔꯨꯞꯁꯤꯡꯅꯁꯨ ꯁꯔꯨꯛ ꯌꯥꯕ ꯍꯣꯔꯟꯕꯤꯜ ꯐꯦꯁꯇꯤꯚꯦꯜ ꯐꯥꯎꯕꯗ ꯇꯣꯉꯥꯟ ꯇꯣꯉꯥꯟꯕ ꯐ꯭ꯔꯟꯇꯤꯌꯔ ꯅꯥꯒꯥꯂꯦꯟ ꯇꯦꯔꯤꯇꯣꯔꯤ ꯑꯃꯒꯤ ꯗꯤꯃꯥꯟ ꯇꯧꯔꯛꯈꯤꯕ ꯗꯤꯁꯇ꯭ꯔꯤꯛ ꯇꯔꯨꯛ ꯑꯁꯤꯒꯤ ꯃꯤꯌꯥꯝꯅ ꯕꯣꯏꯀꯣꯠ ꯇꯧꯗꯨꯅ ꯁꯔꯨꯛ ꯌꯥꯈꯤꯗꯕꯅꯤ ꯍꯥꯏꯅ ꯄꯥꯎ ꯑꯁꯤꯅ ꯃꯈꯥ ꯇꯥꯔꯤ꯫ ꯁꯨꯃꯥꯡꯗ ꯍꯦꯟ ꯒ꯭ꯔꯦꯅꯦꯗ꯫ ꯉꯁꯤ ꯑꯌꯨꯛ ꯄꯨꯡ 7ꯀ ꯃꯤꯅꯤꯠ 10ꯔꯣꯝ ꯇꯥꯔꯛꯄ ꯃꯇꯝꯗ ꯀꯛꯋꯥ ꯍꯨꯏꯗ꯭ꯔꯣꯝ ꯂꯩꯀꯥꯏꯗ ꯂꯩꯕ ꯑꯁꯦꯝ ꯔꯟꯖꯤꯠ, ꯆꯍꯤ 44, ꯑꯄꯣꯛꯄ ꯂꯩꯈꯤꯗ꯭ꯔꯕ ꯑꯦ ꯌꯥꯏꯃꯒꯤ ꯁꯨꯃꯥꯡꯗ ꯏꯟꯗꯤꯌꯥꯅ ꯁꯥꯕ ꯍꯦꯟ ꯒ꯭ꯔꯦꯅꯦꯗ ꯑꯃ ꯁꯛꯈꯪꯗꯕꯁꯤꯡꯅ ꯂꯪꯁꯤꯜꯂꯝꯂꯦ꯫ ꯑꯗꯨꯕꯨ ꯒ꯭ꯔꯦꯅꯦꯗ ꯑꯗꯨ ꯄꯨꯂꯤꯁ ꯂꯥꯛꯂꯒ ꯂꯧꯈꯠꯈ꯭ꯔꯦ ꯍꯥꯏꯔꯤ꯫ 8ꯁꯨꯕ ꯄꯦ ꯀꯃꯤꯁꯟ꯫ ꯌꯨꯅꯤꯌꯟ ꯂꯩꯉꯥꯛꯅ ꯃꯁꯤꯒꯤ ꯃꯈꯥꯗ ꯂꯩꯔꯤꯕ ꯂꯣꯏꯁꯪꯁꯤꯡꯒꯤ ꯑꯦꯝꯄ꯭ꯂꯣꯌꯤ ꯀ꯭ꯔꯣꯔ 1 ꯍꯦꯟꯕ ꯌꯥꯎꯅ ꯄꯦꯟꯁꯅꯔꯁꯤꯡꯗ ꯀꯥꯟꯅꯕ ꯄꯤꯒꯗꯧꯕ 8ꯁꯨꯕ ꯁꯦꯟꯇ꯭ꯔꯦꯜ ꯄꯦ ꯀꯃꯤꯁꯟ ꯁꯦꯝꯅꯅꯕ ꯊꯕꯛ ꯄꯥꯏꯈꯠꯈ꯭ꯔꯦ꯫ ꯋꯥꯐꯝ ꯑꯁꯤ ꯌꯨꯅꯤꯌꯟ ꯃꯤꯅꯤꯁꯇꯔ ꯑꯁ꯭ꯋꯥꯅꯤ ꯕꯩꯁꯅꯣꯞꯅ ꯐꯣꯡꯗꯣꯛꯈꯤꯕꯅꯤ꯫ ꯄꯥꯎꯁꯤꯡ ꯑꯁꯤ ꯄꯤꯖꯈꯤꯕꯒ ꯂꯣꯏꯅꯅ ꯍꯧꯖꯤꯛꯀꯤ ꯑꯣꯏꯅꯗꯤ ꯃꯇꯥꯡ ꯑꯁꯤꯗ ꯇꯣꯉꯥꯟꯕ ꯆꯦꯐꯣꯡꯁꯤꯡꯗꯒꯤ ꯂꯧꯊꯣꯛꯆꯕ ꯃꯔꯨꯑꯣꯏꯕ ꯄꯥꯎ ꯈꯔꯗꯪ ꯃꯌꯥꯝꯗ ꯄꯤꯖꯕ ꯂꯣꯏꯖꯔꯦ꯫ ꯇꯥꯕꯤꯔꯤꯕꯁꯤꯡꯅ ꯅꯨꯡꯁꯤꯕꯤꯗꯨꯅ ꯅꯥꯆꯣꯝ ꯂꯩꯔꯥꯡ ꯐꯦꯁꯕꯨꯛ ꯄꯦꯖ ꯑꯃꯗꯤ ꯌꯨꯇ꯭ꯌꯨꯕ ꯑꯁꯤꯕꯨ ꯐꯣꯂꯣ ꯑꯃꯗꯤ ꯁꯕꯁꯀ꯭ꯔꯥꯏꯕ ꯇꯧꯕꯤꯌꯨ꯫ ꯂꯣꯏꯅ ꯂꯣꯏꯅꯅ ꯕꯦꯜ ꯑꯥꯏꯀꯣꯟꯁꯨ ꯑꯣꯟ ꯇꯧꯔꯒ ꯊꯝꯕꯤꯅꯅꯕ ꯅꯥꯆꯣꯝ ꯂꯩꯔꯥꯡꯒꯤ ꯃꯥꯏꯀꯩꯗꯒꯤ ꯑꯃꯨꯛ ꯍꯟꯅ ꯅꯣꯜꯂꯨꯛꯆꯔꯤ꯫